ꯉꯁꯤꯗꯤ ꯃꯁꯔꯨꯝ ꯑꯣꯏꯅ ꯊꯣꯡꯉꯒꯦ. ꯊꯣꯡꯕ ꯍꯥꯏꯁꯦ ꯉꯧꯕ ꯑꯣꯏꯅ ꯇꯧꯁꯜꯂꯒꯦ. ꯑꯂꯨ ꯈꯔꯒ ꯍꯋꯥꯏ ꯊꯔꯥꯛ ꯈꯔꯒ ꯇꯧꯔꯒ ꯁꯤꯅ ꯀꯥꯡꯁꯣꯏ ꯊꯣꯡꯅꯕ ꯀꯦꯡꯉꯣꯏ ꯈꯔ, ꯍꯋꯥꯏ ꯊꯔꯥꯛ ꯈꯔ, ꯈꯥꯃꯦꯟ ꯑꯁꯤꯟꯕ ꯀꯩꯀꯥ ꯈꯔꯁꯨ ꯇꯧꯔꯒ ꯆꯜꯂ ꯑꯣꯏꯅ ꯉꯁꯤ ꯃꯊꯦꯜ ꯑꯃ ꯑꯣꯏꯅ ꯁꯦꯝꯒꯦ. ꯑꯗꯨꯁꯨ ꯀꯣꯕꯤꯁꯤꯁꯨ ꯐꯖꯕꯅꯦ, ꯐ꯭ꯔꯦꯁ. ꯍꯥꯞꯄꯤꯔ ꯄꯨꯂꯞ ꯄꯨꯔꯦ. ꯃꯌꯥꯝ ꯑꯩꯒꯤ ꯃꯁꯔꯨꯝ ꯊꯣꯡꯕꯁꯦ ꯍꯥꯟꯅ ꯀꯨꯀꯔꯗ ꯑꯃꯨꯛꯇꯪ ꯀꯥꯝꯊꯣꯛꯑꯒꯦ, ꯑꯗꯨꯒ ꯉꯧꯊꯔꯒꯦ ꯍꯋꯥꯏ ꯊꯔꯥꯛꯀ ꯑꯂꯨꯒ ꯇꯧꯔꯒ. ꯑꯗꯨꯒ ꯁꯤꯁꯤꯅ ꯀꯥꯡꯁꯣꯏ, ꯀꯦꯡꯉꯣꯏꯒ ꯑꯂꯨꯒ ꯀꯣꯕꯤ ꯈꯔꯒ ꯈꯥꯃꯦꯟ ꯑꯁꯤꯟꯕ ꯃꯅꯤꯒ ꯍꯥꯞꯄꯒ ꯑꯣꯏꯅ ꯇꯧꯁꯜꯂꯒꯦ. ꯃꯁꯔꯨꯝꯁꯦ ꯍꯥꯞꯆꯤꯜꯂꯒ ꯑꯃꯨꯛꯇꯪ ꯀꯥꯝꯊꯣꯛꯑꯒꯦ, ꯑꯗꯨꯒ ꯁꯦꯝꯊꯔꯒꯦ, ꯑꯗꯨꯝ ꯉꯧꯊꯔꯒꯦ. ꯁꯤ ꯉꯧꯕ ꯍꯧꯖꯤꯜꯂꯒꯦ. ꯂꯣꯛ ꯇꯧꯕꯗꯩ ꯅꯥꯇꯣꯟꯒꯁꯦ ꯂꯣꯏ ꯂꯣꯏ. ꯖꯤꯔꯥ ꯈꯔ ꯍꯥꯞꯆꯤꯜꯂꯦ, ꯑꯗꯒꯤ ꯇꯤꯜꯍꯧ ꯆꯅꯝ ꯍꯥꯞꯆꯤꯜꯂꯒ ꯍꯋꯥꯏ ꯊꯔꯥꯛ ꯑꯣꯏꯅ ꯍꯥꯟꯅ ꯍꯥꯞꯆꯤꯜꯂꯒꯦ. ꯃꯁꯔꯨꯝꯁꯦ ꯑꯃꯨꯛ ꯍꯥꯞꯆꯤꯜꯂꯒꯦ. ꯃꯁꯔꯨꯝꯁꯦ ꯑꯩꯈꯣꯏ ꯏꯆꯥꯅꯨꯄꯥ ꯍꯥꯏꯇꯥꯔꯦꯅꯦ. ꯏꯆꯥꯅꯨꯄꯥ ꯊꯣꯛꯄ ꯑꯃꯅ ꯃꯥꯅ ꯃꯌꯨꯝꯗ ꯊꯥꯕꯅꯦ. ꯄꯤꯔꯛꯄꯅ ꯏꯆꯦꯅ ꯄꯤꯔꯛꯄ. ꯏꯆꯦ ꯑꯃꯅ ꯑꯃꯨꯛ ꯄꯤꯔꯛꯄ. ꯏꯃꯥꯟꯅꯕꯒꯤ ꯃꯆꯦꯅ ꯑꯃꯨꯛ ꯄꯤꯔꯛꯄ. ꯏꯅꯥꯎꯄꯤ, ꯊꯦꯡꯀ꯭ꯌꯨ. ꯄꯣꯛꯑꯦꯍꯦ. ꯀꯝꯗꯧꯔꯤ. ꯂꯣꯏꯔꯦ, ꯈꯔ ꯑꯗꯨꯝ ꯀꯨꯞꯅ ꯁꯣꯏꯔꯕꯅꯤ. ꯑꯗꯒꯤ ꯃꯣꯔꯣꯛ ꯈꯔ ꯁꯤꯃꯒ ꯍꯥꯞꯆꯤꯜꯂꯦ. ꯊꯨꯝ ꯈꯔ ꯑꯃꯨꯛ ꯆꯥꯏꯁꯤꯜꯂꯒꯦ, ꯑꯗꯨꯒ ꯊꯝꯃꯒꯦ. ꯁꯤ ꯀꯔꯝꯕ ꯊꯨꯝꯅꯣ? ꯇꯥꯇꯥꯔꯣ ꯀꯔꯝꯕꯅꯣ? ꯁꯤ ꯉꯥꯔꯤꯁꯦ ꯑꯅꯩꯕꯅꯤ. ꯉꯥꯔꯤ ꯑꯣꯟꯗ꯭ꯔꯤꯕ ꯄꯨꯔꯥ ꯐꯕꯧꯅ ꯂꯩꯔꯝꯃꯤꯁꯤ. ꯀꯥꯡꯁꯣꯏ ꯇꯧꯅꯕꯒꯤ ꯉꯥꯔꯤꯅꯤ. ꯉꯥꯔꯤꯒꯤ ꯃꯔꯦꯛ ꯊꯣꯛꯄꯗꯣ ꯑꯃꯨꯛ ꯌꯥꯎꯗ꯭ꯔꯦ. ꯁꯤꯗꯤ ꯄꯨꯔꯥ ꯐꯕꯧ, ꯑꯍꯤꯡ ꯐꯕꯧ ꯑꯌꯥꯏꯕꯗꯣ ꯉꯥꯏꯔꯦ. ꯀꯥꯔꯕ ꯖꯥꯠꯂ? ꯊꯥꯎꯗꯤ ꯈꯔ ꯌꯥꯝꯈ꯭ꯔꯦ. ꯃꯆꯨꯁꯤ ꯀꯃꯥꯏꯅ ꯇꯧꯒꯦ? ꯁꯝ ꯆꯤꯂꯤ ꯄꯥꯎꯗꯔ ꯈꯤꯇꯪ ꯍꯥꯞꯆꯤꯜꯂꯒ. ꯁꯤ ꯉꯥꯏꯍꯥꯛ ꯑꯣꯝꯖꯤꯜꯂꯒꯗꯤ ꯀꯥꯡꯁꯣꯏꯗ ꯃꯥꯏ ꯑꯣꯟꯁꯤꯟꯕ ꯌꯥꯔꯅꯤ. ꯃꯆꯨꯁꯦ ꯀꯝꯗꯧꯕ ꯃꯆꯨꯅꯣꯁꯨ ꯈꯪꯗꯦ. ꯑꯩꯈꯣꯏꯅ ꯑꯗꯨꯝ ꯊꯥꯛꯀꯗꯕ ꯑꯣꯏꯗꯕꯅꯤꯅ ꯑꯩꯅ ꯈꯪꯗꯦ ꯁꯤꯃꯗꯤ. ꯑꯗꯩ ꯍꯧꯖꯤꯜꯂꯁꯦ ꯀꯥꯡꯁꯣꯏꯒꯤ. ꯑꯗꯨ ꯇꯤꯜꯍꯧ ꯃꯅꯥ ꯈꯔ ꯍꯥꯞꯆꯤꯜꯂꯦ. ꯇꯤꯜꯍꯧ ꯈꯔꯒ. ꯉꯥ ꯊꯥꯛꯑꯕꯣ? ꯊꯥꯛꯀꯗꯣꯏꯅꯤ. ꯍꯥꯟ ꯊꯥꯛꯇ꯭ꯔꯣ? ꯊꯥꯛꯀꯗꯣꯏꯅꯤ. ꯇꯤꯜꯍꯧ ꯃꯅꯥꯅ ꯐꯨꯠꯂꯤꯅꯤ. ꯉꯥ ꯃꯆꯦꯠ ꯈꯔ ꯍꯥꯞꯆꯤꯜꯂꯒꯦ. ꯉꯥ ꯑꯌꯥꯏꯕꯁꯦ ꯁꯤꯅ ꯀꯩꯅꯣꯅꯦ, ꯇꯨꯡꯍꯟꯕꯤ ꯃꯆꯥ ꯃꯄꯨꯝ ꯑꯃ ꯃꯀꯣꯛꯇꯣ ꯂꯧꯊꯣꯛꯈ꯭ꯔꯦ. ꯑꯗꯨꯒ ꯁꯤꯁꯤꯅ ꯉꯥ ꯑꯌꯥꯏꯕ ꯐꯕꯧ ꯉꯥ ꯑꯌꯥꯏꯕꯁꯤꯃꯒ ꯍꯥꯞꯆꯤꯜꯂꯦ ꯈꯔ. ꯍꯋꯥꯏ ꯊꯔꯥꯛ ꯍꯥꯞꯆꯤꯜꯂꯒꯦ.
ꯊꯥꯎ ꯃꯦꯛꯁꯤꯡꯕ ꯈꯔ ꯍꯥꯞꯆꯤꯜꯂꯒꯦ ꯍꯋꯥꯏ ꯊꯔꯥꯛꯁꯤ ꯍꯥꯞꯆꯤꯜꯂꯒꯦ ꯉꯥꯔꯤꯁꯤ ꯍꯥꯞꯆꯤꯜꯂꯒꯦ ꯑꯃꯨꯛ ꯀꯣꯕꯤ ꯍꯥꯞꯆꯤꯜꯂꯦ ꯀꯣꯕꯤ ꯈꯔꯁꯤꯒ ꯑꯂꯨꯁꯤꯒ ꯁꯤꯁꯨ ꯂꯣꯏꯁꯤꯟꯕ ꯌꯥꯔꯦ ꯂꯣꯏꯁꯤꯜꯂꯒꯦ ꯐꯗꯤꯒꯣꯝ ꯈꯔ ꯍꯥꯞꯆꯤꯜꯂꯦ ꯆꯥꯕ ꯑꯣꯠꯈꯥꯏꯔꯒ ꯂꯣꯏꯁꯤꯜꯂꯝꯃꯒꯦ ꯉꯁꯤꯒꯤ ꯃꯊꯦꯜ ꯌꯥꯝ ꯋꯥꯅ ꯊꯣꯡꯖꯈꯤꯕ ꯃꯊꯦꯜ ꯑꯩꯈꯣꯏꯒꯤ ꯀꯔꯤꯕ ꯃꯁꯔꯨꯝꯒ ꯑꯂꯨꯒ ꯍꯋꯥꯏ ꯊꯔꯥꯛ ꯀꯩꯀꯥ ꯈꯔꯒ ꯊꯣꯡꯕ ꯑꯃꯅ ꯀꯥꯡꯁꯣꯏꯒ ꯏꯪꯕꯗꯁꯨ ꯂꯣꯏꯔꯦ ꯆꯤꯛ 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 ꯂꯥꯎꯔꯦ ꯍꯤꯇꯔꯒ ꯇꯤꯜꯍꯧ ꯈꯔꯁꯨ ꯍꯥꯞꯆꯤꯜꯂꯦ ꯊꯨꯝ ꯈꯔ ꯋꯥꯠꯂꯤ ꯑꯗꯨꯗꯤ ꯎ ꯃꯣꯔꯣꯛꯁꯤꯅ ꯍꯦꯟꯅ ꯍꯥꯎꯋꯦ ꯃꯅꯤꯄꯨꯔꯗꯗꯤ ꯌꯣꯡꯆꯥꯛꯀ ꯈꯦꯠꯄ ꯇꯜꯂꯦꯅ ꯌꯣꯡꯆꯥꯛꯀꯤ ꯇꯧꯗ꯭ꯔꯦ ꯁꯤꯡꯖꯨꯗꯤ ꯍꯥꯞꯇ꯭ꯔꯦ ꯁꯤꯁꯦ ꯍꯥꯎꯕ꯭ꯔꯥ ꯌꯦꯡꯁꯟꯒꯦ ꯉꯁꯤꯁꯦ ꯑꯁꯣꯝ ꯑꯅꯤꯁꯤ ꯇꯧꯏꯁꯦ ꯑꯅꯤꯁꯦ ꯃꯣꯕꯥꯏꯜꯗ ꯉꯥꯎꯕꯤꯁꯦ ꯃꯣꯕꯥꯏꯜꯗ ꯉꯥꯎꯕꯤ ꯑꯃꯁꯦ